ꯏꯆꯤꯜ ꯏꯅꯥꯎꯁꯤꯡ, ꯉꯁꯤꯒꯤ ꯚꯤꯗꯤꯑꯣ ꯑꯁꯤꯗꯤ ꯑꯩꯈꯣꯏ ꯃꯅꯤꯄꯨꯔꯒꯤ ꯌꯨꯠꯁꯤꯡ ꯑꯁꯤꯅ ꯑꯇꯣꯞꯄ ꯁ꯭ꯇꯦꯠꯁꯤꯡꯗ ꯑꯩꯈꯣꯏꯒꯤ ꯂꯩꯕꯥꯛꯁꯤ ꯊꯥꯗꯣꯛꯂꯒ ꯆꯠꯂꯤꯕꯁꯤꯒꯤ ꯑꯣꯏꯊꯣꯛꯄ ꯌꯥꯕ ꯔꯤꯖꯟ ꯈꯔ ꯈꯪꯃꯤꯟꯅꯁꯤ꯫ ꯅꯝꯕꯔ 1ꯗ, ꯂꯦꯛ ꯑꯣꯐ ꯑꯦꯝꯄ꯭ꯂꯣꯏꯃꯦꯟꯠ ꯑꯣꯄꯣꯔꯆꯨꯅꯤꯇꯤ꯫ ꯑꯩꯈꯣꯏꯒꯤ ꯃꯅꯤꯄꯨꯔꯁꯤꯗꯗꯤ ꯏꯟꯗꯁꯇ꯭ꯔꯤ ꯃꯔꯥꯡ ꯀꯥꯏꯅ ꯂꯩꯇꯕ, ꯄ꯭ꯔꯥꯏꯚꯦꯠ ꯁꯦꯛꯇꯔꯗ ꯊꯕꯛ ꯌꯥꯝꯅ ꯐꯪꯗꯕ, ꯒꯚꯔꯟꯃꯦꯟꯠꯀꯤ ꯖꯣꯕ ꯐꯪꯕꯁꯤ ꯌꯥꯝ ꯋꯥꯕ, ꯀꯝꯄꯤꯇꯤꯇꯤꯞ ꯑꯣꯏꯕ, ꯀꯔꯞꯁꯟ ꯂꯩꯕ ꯑꯁꯤꯅ ꯃꯔꯝ ꯑꯣꯏꯔꯒ ꯑꯩꯈꯣꯏꯒꯤ ꯅꯍꯥꯁꯤꯡ ꯑꯁꯤꯅ ꯑꯆꯧ ꯑꯆꯧꯕ ꯁꯤꯇꯤꯁꯤꯡ, ꯗꯦꯜꯂꯤ, ꯕꯦꯡꯒ꯭ꯂꯣꯔ, ꯄꯨꯅꯦꯁꯤꯡꯗ ꯖꯣꯕꯀꯤꯗꯃꯛꯇ ꯆꯠꯅꯩ꯫ ꯑꯅꯤꯁꯨꯕꯗ, better education outside the state꯫ ꯑꯩꯈꯣꯏꯒꯤ ꯅꯍꯥꯁꯤꯡ ꯑꯁꯤꯅ ꯑꯇꯣꯞꯄ ꯁ꯭ꯇꯦꯠꯇ ꯍꯥꯌꯔ ꯑꯦꯖꯨꯀꯦꯁꯟ ꯇꯝꯅꯕꯒꯤ ꯆꯠꯄ, ꯑꯩꯈꯣꯏꯒꯤ ꯂꯩꯕꯥꯛ ꯑꯁꯤꯗ ꯄ꯭ꯔꯣꯐꯦꯁꯅꯦꯜ ꯀꯣꯔꯁ ꯃꯔꯥꯡ ꯀꯥꯏꯅ ꯐꯪꯕ ꯌꯨꯅꯤꯚꯔꯁꯤꯇꯤ ꯂꯩꯇꯕ, ꯀ꯭ꯋꯥꯂꯤꯇꯤ ꯑꯦꯖꯨꯀꯦꯁꯟ ꯂꯣ ꯑꯣꯏꯕ ꯑꯁꯤꯅ ꯃꯔꯝ ꯑꯣꯏꯔꯒ ꯃꯈꯣꯏꯅ ꯄꯥꯝꯂꯤꯕ, ꯇꯝꯅꯤꯡꯂꯤꯕꯗꯨ ꯑꯣꯏꯅꯕꯒꯤꯗꯃꯛꯇ ꯑꯆꯧ ꯑꯆꯧꯕ ꯁ꯭ꯇꯦꯠꯁꯤꯡꯗ ꯃꯨꯚ ꯇꯧꯕꯅꯤ꯫ ꯅꯝꯕꯔ 3ꯗ, ꯄꯣꯂꯤꯇꯤꯀꯦꯜ ꯏꯟꯁꯇꯦꯕꯤꯂꯤꯇꯤ ꯑꯦꯟ ꯀꯟꯐ꯭ꯂꯤꯛ꯫ ꯑꯩꯈꯣꯏꯒꯤ ꯂꯩꯕꯥꯛꯁꯤꯗ ꯇꯣꯉꯥꯟ ꯇꯣꯉꯥꯟꯕ ꯄꯣꯂꯤꯇꯤꯀꯦꯜꯒꯤ ꯄ꯭ꯔꯣꯕ꯭ꯂꯦꯝ ꯂꯩꯕ, ꯀꯥꯔꯐ꯭ꯌꯨ ꯂꯩꯕ, ꯕꯟ ꯂꯩꯕ, ꯏꯟꯁꯔꯖꯦꯟꯁꯤ ꯂꯩꯕ, ꯏꯊꯤꯅꯤꯛꯀꯤ ꯄ꯭ꯔꯣꯕ꯭ꯂꯦꯝ ꯂꯩꯕ, ꯁꯤꯒꯨꯝꯕ ꯃꯌꯥꯝꯁꯤꯅ ꯑꯩꯈꯣꯏꯒꯤ ꯃꯤꯁꯤꯡ ꯑꯁꯤꯅ ꯑꯇꯣꯞꯄ ꯁ꯭ꯇꯦꯠꯁꯤꯡꯗ ꯃꯈꯣꯏꯅ ꯍꯦꯟꯅ ꯐꯒꯗꯕ ꯃꯐꯝꯁꯤꯡꯗ ꯆꯠꯅꯩ꯫ ꯅꯝꯕꯔ 4ꯗ, lack of infrastructure and development꯫ ꯑꯩꯈꯣꯏꯒꯤ ꯂꯩꯕꯥꯛ ꯃꯅꯤꯄꯨꯔ ꯑꯁꯤ ꯔꯣꯗꯁꯤ ꯑꯗꯨꯛꯀꯤ ꯃꯇꯤꯛ ꯐꯠꯇꯕ, ꯔꯣꯗ ꯀꯅꯦꯛꯇꯤꯚꯤꯇꯤ ꯄꯣꯔ ꯑꯣꯏꯕ, ꯏꯂꯦꯛꯇ꯭ꯔꯤꯁꯤꯇꯤꯒꯤ ꯏꯁꯨ ꯂꯩꯕ, ꯏꯟꯇꯔꯅꯦꯠꯀꯤ ꯄ꯭ꯔꯣꯕ꯭ꯂꯦꯝ ꯂꯩꯕ, ꯍꯦꯜꯊ ꯐꯦꯁꯤꯂꯤꯇꯤ ꯃꯔꯥꯡ ꯀꯥꯏꯅ ꯂꯩꯇꯕ, ꯃꯁꯤꯅ ꯃꯔꯝ ꯑꯣꯏꯔꯒ ꯑꯩꯈꯣꯏꯒꯤ ꯅꯍꯥꯁꯤꯡ ꯑꯁꯤꯅ ꯑꯇꯣꯞꯄꯗ, many youth to live, explore new culture and lifestyle and career path꯫ ꯁꯤꯒꯨꯝꯕꯁꯤꯅ ꯃꯔꯝ ꯑꯣꯏꯔꯒ ꯑꯩꯈꯣꯏꯒꯤ ꯅꯍꯥꯁꯤꯡ ꯑꯁꯤꯅ ꯃꯈꯣꯏꯅ ꯄꯥꯝꯂꯤꯕ ꯂꯥꯏꯐ ꯁ꯭ꯇꯥꯏꯜ, ꯃꯣꯏꯅ ꯄꯥꯝꯂꯤꯕ ꯀꯜꯆꯔ, ꯃꯣꯏꯅ ꯄꯥꯝꯂꯤꯕ ꯑꯦꯛꯁꯄꯣꯖꯔ, ꯃꯣꯏꯒꯤ ꯀꯦꯔꯤꯌꯔꯒꯤ ꯈꯜꯂꯒ ꯑꯇꯣꯞꯄ ꯁ꯭ꯇꯦꯠꯁꯤꯡꯗ ꯃꯨꯚ ꯇꯧꯏ꯫ ꯅꯝꯕꯔ 6ꯇ, ꯕ꯭ꯔꯦꯟ ꯗ꯭ꯔꯦꯟ꯫ ꯇꯦꯂꯦꯟꯇꯦꯗ ꯑꯣꯏꯕ ꯅꯍꯥꯁꯤꯡꯗꯤ ꯑꯇꯣꯞꯄ ꯃꯐꯝꯗꯨꯗ ꯊꯕꯛ ꯐꯪꯈ꯭ꯔ ꯃꯇꯨꯡꯗ ꯍꯜꯂꯛꯄꯒꯤ ꯆꯥꯡ ꯌꯥꯝꯅ ꯅꯦꯝꯃꯤ꯫ ꯑꯩꯈꯣꯏꯒꯤ ꯂꯩꯕꯥꯛꯀꯤ ꯅꯍꯥ ꯑꯌꯥꯝꯕꯅ ꯍꯥꯏꯕꯁꯤ, "We love Manipur, but we don't see a future here right now" ꯍꯥꯏꯔꯤꯕ ꯋꯥꯔꯗꯁꯦ ꯑꯌꯥꯝꯕꯅ ꯁꯤꯖꯤꯟꯅꯩ꯫ ꯑꯩꯈꯣꯏ ꯌꯨꯠꯁꯤꯡ ꯑꯁꯤꯅ ꯑꯇꯣꯞꯄ ꯁ꯭ꯇꯦꯠꯇ ꯆꯠꯈꯤꯅꯉꯥꯏꯒꯤ ꯁꯣꯂꯨꯁꯟ ꯈꯔ ꯍꯥꯏꯔꯒꯗꯤ, ꯑꯩꯈꯣꯏꯅ ꯁ꯭ꯇꯥꯔꯠ ꯑꯞꯇ ꯏꯟꯀꯔꯦꯖ ꯇꯧꯕ, ꯑꯦꯟꯇꯔꯄ꯭ꯔꯤꯅꯔꯁꯤꯞ ꯑꯣꯏꯅꯕ ꯍꯣꯠꯅꯕ, ꯑꯦꯖꯨꯀꯦꯁꯟꯁꯤ ꯐꯒꯠꯍꯟꯕ, ꯁ꯭ꯀꯤꯜ ꯗꯤꯕꯂꯞꯃꯦꯟ ꯍꯦꯟꯒꯠꯍꯟꯕ, ꯁꯥꯟꯇꯤ ꯂꯩꯍꯟꯕ, ꯏꯟꯐ꯭ꯔꯥꯁ꯭ꯇ꯭ꯔꯛꯆꯔꯁꯤ ꯃꯔꯝ ꯆꯥꯅ ꯁꯦꯝꯒꯠꯄ, ꯋꯥꯔꯜ ꯀ꯭ꯂꯥꯁꯇ ꯇꯨꯔꯤꯖꯝ ꯍꯦꯟꯒꯠꯍꯟꯕ, ꯑꯦꯝꯄ꯭ꯂꯣꯏꯃꯦꯟ ꯖꯦꯅꯦꯔꯦꯠ ꯇꯧꯕ꯫ ꯃꯌꯥꯝꯒꯤꯁꯨ ꯃꯣꯠ ꯈꯔ ꯀꯃꯦꯟꯗ ꯇꯧꯕꯤꯔꯝꯃꯨ꯫